ꯊꯧꯕꯥꯜ ꯀꯣꯂꯦꯖ ꯊꯧꯕꯥꯜꯒꯤ ꯅꯨꯃꯤꯠ 3ꯅꯤ ꯆꯠꯊꯒꯗꯕ ꯑꯦꯅꯨꯋꯦꯜ ꯁ꯭ꯄꯣꯔꯠ ꯃꯤꯠ ꯉꯁꯤꯗꯒꯤ ꯍꯧꯈ꯭ꯔꯦ꯫ ꯑꯟꯗ꯭ꯔꯣꯗꯒꯤ ꯄꯨꯔꯛꯄ ꯃꯩꯔꯥ ꯄꯥꯏꯗꯨꯅ ꯊꯧꯕꯥꯜꯒꯤ ꯑꯀꯣꯏꯕꯗ ꯇꯣꯔꯆ ꯔꯦꯂꯤ ꯑꯃ ꯆꯦꯜꯂꯨꯔꯕ ꯃꯇꯨꯡ ꯅꯦꯁꯅꯦꯜ ꯕꯥꯁꯀꯦꯠꯕꯣꯜ ꯄ꯭ꯂꯦꯌꯔ ꯑꯃ ꯑꯣꯏꯔꯤꯕ ꯀꯣꯂꯦꯖ ꯑꯁꯤꯒꯤ ꯃꯍꯩꯔꯣꯏ ꯍꯨꯏꯔꯣꯡꯕꯝ ꯔꯥꯍꯨꯜꯅ ꯑꯦꯅꯨꯋꯦꯜ ꯁ꯭ꯄꯣꯔꯠ ꯃꯤꯠ ꯑꯁꯤꯒꯤ ꯑꯣꯠ ꯇꯦꯀꯤꯡ ꯂꯧꯈꯤ ꯑꯃꯗꯤ ꯄ꯭ꯔꯤꯟꯁꯤꯄꯥꯜ ꯄ꯭ꯔꯣꯐꯦꯁꯔ ꯏ ꯅꯕꯆꯟꯗ꯭ꯔꯅ ꯃꯩꯔꯥ ꯆꯨꯈꯠꯇꯨꯅ ꯁ꯭ꯄꯣꯔꯠ ꯃꯤꯠ ꯑꯗꯨ ꯍꯧꯗꯣꯛꯈꯤ꯫ Sport shot put, discus throw, javelin throw, long jump, high jump, football, basketball, tug of war, badminton, table tennis ꯑꯃꯗꯤ ꯀꯦꯔꯣꯝꯅꯆꯤꯡꯕ ꯑꯥꯎꯠꯗꯣꯔ ꯑꯃꯗꯤ ꯏꯟꯗꯣꯔ ꯏꯚꯦꯟꯠ ꯀꯌꯥꯗ ꯃꯍꯩꯔꯣꯏꯁꯤꯡꯅ ꯆꯥꯡꯗꯝꯅꯒꯗꯧꯔꯤꯕ ꯑꯦꯅꯨꯋꯦꯜ ꯁ꯭ꯄꯣꯔꯠ ꯑꯗꯨꯕꯨ ꯍꯧꯗꯣꯛꯂꯗꯨꯅ ꯊꯧꯕꯥꯜ ꯀꯣꯂꯦꯖ ꯊꯧꯕꯥꯜꯒꯤ ꯄ꯭ꯔꯤꯟꯁꯤꯄꯥꯜ ꯄ꯭ꯔꯣꯐꯦꯁꯔ ꯑꯦ ꯅꯕꯆꯟꯗ꯭ꯔꯅ ꯃꯍꯩꯔꯣꯏꯁꯤꯡꯅ ꯅꯨꯃꯤꯠ 3ꯅꯤ ꯆꯠꯊꯒꯗꯧꯔꯤꯕ ꯀꯣꯂꯦꯖꯀꯤ ꯁ꯭ꯄꯣꯔꯠ ꯑꯁꯤ ꯃꯍꯩꯔꯣꯏꯁꯤꯡꯅ ꯃꯁꯥ ꯃꯁꯥꯒꯤ ꯗꯤꯁꯤꯄ꯭ꯂꯤꯟ ꯉꯥꯛꯅ ꯃꯥꯏ ꯄꯥꯛꯅ ꯄꯥꯡꯊꯣꯛꯅꯕ ꯍꯣꯠꯅꯃꯤꯟꯅꯁꯤ ꯍꯥꯏꯅ ꯑꯄꯤꯜ ꯇꯧꯈꯤ꯫